ꯑꯄꯥꯝꯕ ꯐꯨꯔꯨꯞꯁꯦ ꯁꯩꯗꯥꯡꯉꯒ ꯂꯝꯗꯝꯁꯤꯗ ꯑꯩꯈꯣꯏꯁꯤ ꯃꯤꯒꯤ ꯃꯤꯈꯥ ꯄꯣꯜꯂꯒ ꯑꯗꯨꯝ ꯃꯥꯡꯈꯤꯗꯣꯔꯕ, ꯑꯣꯏꯒꯗꯧꯔꯕ ꯐꯤꯕꯝ, ꯈ꯭ꯋꯥꯏꯗꯒꯤ ꯂꯨꯔꯕ ꯐꯤꯕꯝ, ꯂꯥꯟꯁꯤ ꯉꯝꯃꯒꯗꯤ ꯑꯩꯈꯣꯏ ꯃꯥꯏ ꯄꯥꯛꯑꯦ, ꯉꯝꯗ꯭ꯔꯒꯗꯤ ꯑꯩꯈꯣꯏ ꯃꯥꯏꯊꯤꯔꯦ, ꯄꯨꯡꯃꯥꯡ ꯃꯥꯡꯕꯒꯤ ꯐꯤꯕꯝꯁꯤꯗ, ꯑꯁꯨꯛ ꯂꯨꯕ ꯇꯥꯟꯐꯝꯁꯤꯗ ꯍꯥꯏꯔꯤꯕ ꯊꯃꯣꯏ ꯑꯃꯒꯤ ꯊꯋꯥꯏꯗꯒꯤ ꯅꯨꯡꯁꯤꯕꯗꯒꯤ ꯄꯤꯈꯤꯕ ꯕꯦꯂꯦꯟꯁ ꯇꯧꯅꯕ CSOꯗꯣ ꯍꯟꯗꯛꯀꯤ ꯋꯥꯐꯝꯁꯤꯗ ꯑꯍꯜ ꯂꯃꯟ, ꯏꯃꯥ ꯏꯕꯦꯟꯁꯤꯡ, ꯏꯆꯤꯜ ꯏꯅꯥꯎ ꯄꯨꯝꯅꯃꯛ ꯎꯕꯤꯔꯤꯕ꯭ꯔꯥ, ꯎꯕꯤꯗꯕ꯭ꯔꯥ? ꯎꯕ꯭ꯔꯣ? ꯎꯗꯦꯀꯣ? ꯑꯗꯨ ꯑꯣꯏꯇꯥꯔꯒꯗꯤ ꯃꯣꯏ ꯀꯥꯏ ꯆꯠꯈ꯭ꯔꯒꯦ? 67ꯅꯤ ꯁꯨꯔꯦ ꯉꯁꯤ꯫ ꯅꯨꯃꯤꯠ 67ꯅꯤꯁꯤ ꯍꯪꯕꯤꯌꯣ, ꯏꯁꯥꯅ ꯏꯁꯥꯗ ꯑꯗꯨꯝ ꯍꯪꯕꯤꯕ꯫ ꯑꯗꯨꯒ ꯃꯤꯇꯤꯡ, ꯃꯩꯔꯥ ꯐꯝꯕ, ꯀ꯭ꯂꯕꯀꯤ ꯃꯤꯇꯤꯡ ꯐꯝꯕ, ꯑꯩꯈꯣꯏ ꯃꯌꯥꯝ ꯄꯨꯜꯂꯒ ꯇꯤꯟꯅꯕ, ꯈꯟꯅ ꯅꯩꯅꯕ ꯇꯧꯕ ꯃꯇꯝꯗ ꯑꯗꯨꯝ ꯍꯪꯕꯤꯌꯣꯕ꯫ ꯅꯨꯃꯤꯠ 67ꯅꯤꯁꯦ ꯃꯣꯏꯁꯦ ꯇꯥꯗ꯭ꯔꯤꯖꯥꯠꯂꯕ ꯃꯅꯤꯄꯨꯔꯗ ꯁꯨꯃꯥꯏꯅ ꯇꯧꯅꯔꯦ ꯍꯥꯏꯕꯁꯦ? ꯀꯩꯗꯧꯔꯖꯥꯠꯅꯣ ꯈꯪꯗ꯭ꯔꯤꯖꯥꯠꯂ? ꯃꯨꯟꯅ ꯍꯪꯕꯤꯌꯨ꯫ ꯇꯨꯃꯤꯟꯅ ꯂꯩꯈ꯭ꯔꯦ꯫ ꯊꯣꯛꯂꯛꯄ ꯈꯣꯟꯖꯦꯜꯁꯦ ꯑꯣꯏꯒꯗꯕ ꯈꯣꯟꯖꯦꯜ ꯑꯝꯇ ꯊꯣꯛꯂꯛꯇꯕ꯫ ꯖꯨꯟ 19ꯗꯒ ꯇꯧꯈ꯭ꯔꯤꯕ ꯋꯥꯍꯩ ꯑꯍꯨꯝꯒꯤ ꯂꯩꯕꯥꯛꯁꯤ ꯇꯨꯝꯅꯕ ꯃꯩ ꯊꯥꯈꯤꯑꯕ꯫ ꯚꯥꯔꯠ ꯂꯩꯉꯥꯛꯁꯤ ꯑꯩꯈꯣꯏ ꯃꯅꯤꯄꯨꯔ ꯒꯚꯔꯟꯃꯦꯟ ꯅꯠꯇꯦ, ꯖꯨꯟ 19ꯗ ꯑꯩꯈꯣꯏꯅ ꯆꯦꯂꯦꯟꯖ ꯇꯧꯔꯤꯁꯤ ꯏꯟꯗꯤꯌꯥ ꯒꯚꯔꯟꯃꯦꯟꯅꯦ꯫ ꯁꯤꯗ ꯏꯟꯗꯤꯌꯥ ꯒꯚꯔꯟꯃꯦꯟꯁꯤ ꯇꯨꯈꯩ ꯊꯛ ꯊꯛ ꯅꯤꯛꯈꯩ ꯑꯩꯈꯣꯏ ꯆꯦꯂꯦꯟꯖ ꯇꯧꯕ ꯉꯝꯈꯤꯑꯕ꯫ ꯋꯥꯍꯩ ꯑꯍꯨꯝꯈꯛꯀꯤ, ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕ ꯋꯥꯍꯩꯁꯤ꯫ ꯁꯤꯒꯤ ꯋꯥꯍꯩ ꯑꯍꯨꯝꯈꯛꯁꯤꯒꯤ꯫ ꯑꯗꯨꯝ ꯉꯁꯤꯗꯤ ꯑꯩꯈꯣꯏ ꯍꯥꯠꯁꯨ ꯍꯥꯠꯇꯣꯔꯛꯑꯕ, ꯈꯨꯟꯁꯨ ꯃꯨꯟꯕꯤꯍꯧꯔꯕ, ꯌꯨꯝꯁꯨ ꯃꯩ ꯊꯥꯗꯣꯛꯑꯕ, ꯂꯝꯁꯨ ꯑꯅꯤ ꯑꯍꯨꯝ ꯊꯣꯛꯅ ꯊꯨꯒꯥꯏꯒꯗꯕꯅꯤ ꯍꯥꯏꯔꯕ꯫ ꯑꯗꯨꯒ ꯑꯩꯈꯣꯏ ꯐꯠꯇꯦꯁꯨ ꯍꯥꯏꯔꯒ ꯑꯣꯟꯁꯤꯜꯂꯒ ꯕꯗꯅꯥꯝꯁꯨ ꯄ꯭ꯔꯤꯊꯤꯕꯤ ꯄꯨꯝꯕꯗ ꯑꯃꯨꯛ ꯆꯠꯂ ꯄꯤꯔꯕ꯫ ꯑꯩꯈꯣꯏ ꯙꯔꯅꯥ ꯇꯧꯔ ꯐꯝꯃꯤꯌꯦꯕ ꯍꯧꯖꯤꯛ꯫ ꯏꯃꯥ ꯃꯩꯔꯥꯁꯤꯡ ꯂꯝꯕꯤꯗ ꯉꯥꯎꯗꯅ ꯊꯣꯛꯏ꯫ ꯑꯗꯨꯕꯨ ꯃꯥꯡꯗ ꯀꯩ ꯆꯪꯁꯤꯟꯗꯣꯏꯅꯣꯗꯤ ꯈꯪꯍꯟꯗꯕ, ꯂꯝꯖꯤꯡꯗꯕ, ꯂꯝꯇꯥꯛꯇꯕ꯫ ꯑꯗꯨꯒ ꯇꯧ ꯍꯥꯏꯔꯤꯕ ꯄ꯭ꯔꯣꯇꯦꯁꯅ ꯀꯦꯟꯗꯜ ꯄꯥꯏꯔ ꯂꯦꯞꯄꯨꯒꯨꯝꯕ꯫ ꯀꯦꯟꯗꯜ ꯄꯥꯏꯔꯒ ꯂꯦꯞꯄꯝꯒꯅꯨꯀꯣ ꯏꯃꯥ ꯃꯌꯥꯝ꯫ ꯑꯩꯈꯣꯏ ꯀꯦꯟꯗꯜ ꯄꯥꯏꯕꯒꯤ ꯃꯇꯝ ꯅꯠꯇꯦ, ꯂꯥꯟꯒꯤ ꯃꯇꯝꯗꯗꯤ ꯃꯩꯔꯥ ꯄꯥꯏꯒꯗꯕꯅꯤ꯫ ꯀꯦꯟꯗꯜ ꯍꯥꯏꯕꯗꯨꯗꯤ ꯂꯥꯟ ꯂꯣꯏꯔꯀꯥꯟꯗ ꯁꯣꯂꯤꯗꯥꯔꯤꯇꯤ, ꯑꯄꯨꯟꯕꯒꯤ ꯁꯛꯇꯝ ꯎꯠꯂꯤ, ꯑꯩꯈꯣꯏꯅ ꯂꯩꯈꯤꯗ꯭ꯔꯕ ꯃꯌꯥꯝꯗꯨꯗ ꯄꯤꯁꯀꯤꯗꯃꯛꯇ ꯊꯥꯟꯒꯗꯕ ꯄꯣꯠꯅꯤ꯫ ꯀꯣꯟꯅ ꯂꯥꯛꯀꯗꯕ ꯄꯤꯁꯀꯤ ꯀꯦꯟꯗꯜꯒꯤ ꯊꯕꯛꯇꯣ ꯍꯧꯖꯤꯛ ꯂꯩꯔꯤꯕ CSOꯁꯤꯡꯁꯤꯅ ꯀꯦꯟꯗꯜ ꯊꯥꯟꯁꯦ ꯍꯥꯏꯔꯒ ꯄꯥꯎꯖꯦꯜꯂ ꯆꯠꯂꯦꯕ꯫ ꯑꯗꯨ ꯑꯣꯏꯇꯥꯔꯒꯗꯤ ꯃꯣꯏꯅ ꯇꯧꯔꯤꯁꯤ ꯀꯩꯅꯣ ꯍꯥꯏꯕꯁꯦ ꯃꯨꯟꯅ ꯍꯪꯕꯤꯌꯨ꯫ ꯀꯩꯒꯤꯅꯣ? ꯃꯇꯤꯡ ꯊꯣꯛꯄ ꯃꯔꯣꯟ ꯑꯃ ꯎꯕ ꯐꯪꯗ꯭ꯔꯤꯕ ꯑꯃꯗꯤ ꯃꯇꯤꯡ ꯊꯣꯛꯄ ꯊꯕꯛ ꯑꯃ ꯇꯧꯁꯤ ꯍꯥꯏꯔꯛꯇ꯭ꯔꯤꯁꯤ ꯃꯈꯣꯏꯁꯤ ꯀꯗꯥꯏ ꯆꯠꯈ꯭ꯔꯦ ꯍꯥꯏꯕꯁꯤ꯫ ꯀꯌꯥꯠ ꯑꯅꯤꯁꯤꯗ ꯁꯤꯚꯤꯜ ꯁꯣꯁꯥꯏꯇꯤ ꯑꯣꯔꯒꯅꯥꯏꯖꯦꯁꯟ ꯏꯐꯦꯛꯇꯤꯚꯂꯤ ꯃꯊꯧ ꯇꯧꯕ ꯉꯝꯗ꯭ꯔꯦ, ꯈꯣꯟꯖꯦꯜ ꯇꯥꯗ꯭ꯔꯦ, ꯎꯗ꯭ꯔꯦ꯫ ꯐꯦꯜ ꯑꯣꯏꯔꯦ, ꯁꯤꯃ ꯂꯩ꯫ ꯅꯥꯀꯜ ꯑꯃꯗ ꯂꯩꯔꯤꯕ ꯒꯣꯚꯔꯟꯃꯦꯟꯠ ꯁꯤ ꯑꯃꯨꯛ ꯇꯦꯁ ꯇꯧꯔꯁꯤ꯫ 67ꯅꯤꯁꯤꯗ, ꯍꯧꯈꯤꯕ ꯅꯨꯃꯤꯠ 67ꯅꯤꯁꯤꯗ ꯃꯅꯤꯄꯨꯔꯒꯤ ꯂꯩꯕꯥꯛꯅ, ꯂꯩꯉꯥꯛꯅ, ꯂꯩꯔꯤꯕ ꯁꯔꯀꯥꯔꯁꯤꯅ ꯑꯩꯈꯣꯏꯒꯤ ꯃꯤꯌꯥꯝ ꯁꯤꯅ ꯃꯊꯃꯣꯏꯅ ꯄꯦꯟꯕ ꯊꯕꯛ ꯑꯃꯠꯇ ꯃꯈꯣꯏ ꯑꯃꯗꯤ ꯃꯈꯣꯏꯒꯤ ꯃꯤꯍꯨꯠꯅ ꯊꯣꯛꯂꯛꯑꯒ ꯑꯩꯈꯣꯏꯒꯤ ꯃꯥꯡꯗ ꯆꯪꯁꯤꯜꯂꯤꯕ ꯂꯥꯟꯐꯝꯁꯤꯗ ꯁꯔꯀꯥꯔꯁꯤꯅ ꯁꯤꯒꯤ ꯊꯕꯛꯁꯦ ꯇꯧꯔꯛꯑꯒꯗꯤ ꯑꯩꯈꯣꯏꯁꯤ ꯄꯦꯜꯂꯦ, ꯌꯥꯔꯦ, ꯁꯔꯀꯥꯔꯁꯤ ꯆꯨꯝꯃꯦ, ꯃꯇꯤꯡ ꯊꯣꯛꯂꯛꯑꯦ ꯍꯥꯏꯕ ꯊꯕꯛ ꯑꯝꯇ ꯎꯕꯤꯈ꯭ꯔꯕ 67 ꯗꯦꯖꯁꯤꯗ? ꯎꯗꯦ꯫ ꯃꯈꯣꯏꯅ ꯑꯩꯈꯣꯏ ꯄꯦꯟꯅꯕ ꯋꯥꯍꯩ ꯑꯃꯠꯇ ꯊꯝꯃꯛꯈꯤꯕ ꯂꯩꯕ꯭ꯔꯥꯕ? ꯂꯩꯇꯦ꯫ ꯑꯗꯨ ꯑꯣꯏꯇꯥꯔꯒꯗꯤ ꯀꯨꯀꯤꯒꯤ 10ꯁꯤ ꯃꯈꯣꯏꯒꯤ ꯄ꯭ꯔꯖꯥꯒ ꯃꯤꯌꯥꯝꯒ ꯄꯨꯟꯅ ꯆꯠꯃꯤꯟꯅꯩ, ꯃꯣꯏ ꯆꯞ ꯆꯥꯅ ꯈꯣꯡꯐꯝ ꯑꯃꯠꯇ ꯑꯣꯏꯅ ꯂꯦꯞꯃꯤꯟꯅꯩ꯫ ꯃꯅꯤꯄꯨꯔꯒꯤ ꯒꯚꯔꯟꯃꯦꯟꯠ ꯑꯩꯈꯣꯏꯒ ꯆꯞ ꯃꯥꯟꯅꯅ ꯂꯦꯞꯃꯤꯟꯅꯕ꯭ꯔꯥ, ꯂꯦꯞꯃꯤꯟꯅꯗꯕ꯭ꯔꯥ? ꯂꯦꯞꯃꯤꯟꯅꯗꯦ꯫ ꯑꯗꯨꯗꯤ ꯃꯣꯏ ꯃꯔꯣꯟꯁꯨ ꯊꯣꯛꯈꯤꯗ꯭ꯔꯦ, ꯃꯅꯥꯁꯨ ꯄꯪꯈ꯭ꯔꯦ, ꯃꯃꯤꯠꯁꯨ ꯇꯥꯡꯈ꯭ꯔꯦ꯫ ꯃꯣꯏ ꯑꯃꯠꯇ ꯃꯃꯤꯠ ꯇꯥꯡꯕ ꯌꯥꯎꯕ꯭ꯔꯥ? ꯃꯔꯣꯟ ꯊꯣꯛꯇꯕ ꯌꯥꯎꯕ꯭ꯔꯥ? ꯃꯅꯥ ꯄꯪꯕ ꯌꯥꯎꯕ꯭ꯔꯥ? ꯏꯂꯦꯛꯁꯟ ꯃꯌꯥꯗ ꯃꯔꯣꯟ ꯀꯌꯥꯝ ꯊꯣꯛꯏ? ꯃꯅꯥ ꯀꯌꯥꯝ ꯇꯥꯏ? ꯃꯃꯤꯠ ꯀꯌꯥꯝ ꯎꯏ? ꯉꯁꯤ ꯂꯩꯕꯥꯛꯀꯤ ꯆꯤꯔꯕ ꯇꯥꯟꯐꯝ, ꯑꯩꯈꯣꯏꯒꯤ ꯌꯦꯅꯈꯥ ꯂꯨꯈꯥ ꯌꯧꯅ ꯌꯦꯛꯅꯕꯅ ꯂꯥꯟꯗꯥꯔꯛꯑꯕ ꯃꯇꯝꯁꯤꯗ ꯃꯈꯣꯏ ꯀꯗꯥꯏ ꯆꯠꯈ꯭ꯔꯒꯦ? ꯃꯈꯣꯏ ꯎꯔꯤꯕ꯭ꯔꯥ? ꯎꯗꯦ꯫ ꯂꯣꯏꯅ ꯃꯥꯡꯈ꯭ꯔꯦꯕ꯫ ꯑꯗꯨ ꯑꯣꯏꯇꯥꯔꯒꯗꯤ ꯃꯔꯣꯟ ꯃꯔꯤ ꯀꯔꯤꯝꯇ ꯇꯥꯈꯤꯗ꯭ꯔꯦ, ꯃꯁꯛꯁꯨ ꯎꯈꯤꯗ꯭ꯔꯦ, ꯃꯣꯏ ꯄꯨꯂꯞ ꯃꯥꯡꯈ꯭ꯔꯦꯕ꯫ ꯃꯣꯏ ꯀꯥꯏ ꯆꯠꯈ꯭ꯔꯒꯦ? ꯂꯣꯠꯂꯤ ꯅꯠꯇ꯭ꯔꯣ ꯑꯗꯨ ꯑꯣꯏꯇꯥꯔꯗꯤ? ꯂꯣꯠꯂꯤ ꯅꯠꯇ꯭ꯔꯕ? ꯃꯁꯛ ꯎꯗꯕ, ꯃꯋꯥ ꯇꯥꯗꯕ, ꯃꯈꯣꯟ ꯀꯔꯤꯝ ꯊꯣꯛꯂꯛꯈꯤꯗꯕ ꯍꯥꯏꯁꯦ ꯃꯣꯏ ꯑꯩꯈꯣꯏ ꯎꯗꯅꯕ ꯂꯣꯠꯈ꯭ꯔꯦ ꯅꯠꯇ꯭ꯔꯣ? ꯂꯣꯠ ꯇꯥꯔꯒꯗꯤ ꯀꯩꯒꯤ ꯂꯣꯠꯂꯤꯅꯣ? ꯍꯨꯔꯥꯟꯕꯒꯤ ꯀꯩ ꯍꯨꯔꯥꯟꯕ? ꯀꯅꯥꯒꯤ? ꯃꯤꯌꯥꯝꯒꯤ ꯃꯔꯜ꯫ ꯃꯤꯌꯥꯝꯗ ꯅꯝꯊꯥꯛ ꯇꯧꯕ, ꯃꯤꯌꯥꯝꯗ ꯂꯥꯟꯕ, ꯃꯤꯌꯥꯝ ꯈꯣꯏꯔꯥ ꯈꯣꯏꯁꯥꯎꯅꯔꯕꯅꯤꯅ ꯑꯩꯈꯣꯏꯗꯒꯤ ꯀꯤꯕ꯫ ꯀꯤꯔꯤꯁꯤ ꯃꯔꯝꯁꯦ ꯊꯤꯁꯦ꯫ ꯃꯣꯏꯅ ꯀꯤꯔꯤꯁꯦ꯫ ꯑꯩꯅ ꯍꯥꯏꯕ ꯅꯠꯇꯦꯀꯣ, ꯎꯗ꯭ꯔꯕꯅꯤ, ꯇꯥꯗ꯭ꯔꯕꯅꯤ, ꯈꯪꯗ꯭ꯔꯕꯅꯤ, ꯃꯣꯏ ꯃꯥꯡꯈ꯭ꯔꯕꯅꯤ꯫ ꯑꯗꯨ ꯑꯣꯏꯇꯥꯔꯒꯗꯤ ꯃꯥꯡꯉꯤꯗꯨꯒꯤ ꯃꯔꯝꯗꯣ ꯊꯤꯃꯤꯟꯅꯁꯦ꯫